मैम अखोन हजिक लेजर इन्फाम से अखोगी लेमराम की वारोई चिंग है जगह दुदने अदुगा ngasi koi ima ebel singa na geta lariba ima ebel singa hajab tare aduga koi lamdam sigi ima ebel khunja sing sina hatare koi mafam sigi mapan chuba gurkha regiment je satkidana ba hatare koi ngarang nan numit ni humni mamang dagi mapan suba gurkha regiment chim hot ta hatare koi assam rifles la kani na laigani na adugi paw tab dagi hatare koi gi mafam sigi leimaram waroi ching gi koi ima ebel singa assam rifles laktana ba laitana ba hatare koi ahin den khakna koi yarek pagi mami ni ko ubiri se अदो लमदम सिगी प्रजा सिंगना हारिब कोई आसाम राइफल से अदुकी मतिक पामद्रे अकोगी प्ले कार्ड सु मैम अकोई हौजिक उबिगी दुना हाजब तारे अदुगा मपन सुबर गुरखा रेजिमेंट सिदी कोई लमदम सिगी इमाइबल सिंग अदुकी मतिक रिलेशन मरी फाना लई हाय तारे हराउता यामना लैमिनै हाय पोतुने कोई इमाइबल सिंग सिना जो फसना कोई पौदम बिरी हाय तारे अदुगा आसाम राइफल सिदी लमदम सिगी प्रजा सिंगना सुया याद्रे हाय पोतुने थमजानिंग जे दो मैम वीडियो जे कमाय तौनो हाय दो मखा तानाव यिंगमिनस मनुंग सांगरो कांदा ꯑꯩꯈꯣꯏꯁꯦ ꯉꯥꯏꯔꯥꯡꯕꯝꯗꯒꯤꯅꯤ ꯂꯩꯃꯔꯥꯝꯗ ꯁꯨꯃꯥꯏꯅ ꯇꯧꯗꯅ ꯑꯩꯈꯣꯏꯒꯤ ꯍꯥꯟꯅ ꯉꯥꯛꯆꯔꯝꯕ ꯂꯩꯉꯥꯛꯁꯤꯡꯒ ꯁꯤꯟꯗꯣꯛ ꯁꯤꯟꯖꯤꯟ ꯇꯧꯕꯒꯤ ꯃꯇꯥꯡꯗ ꯏꯔꯥꯡ ꯈꯔ ꯂꯩꯌꯦꯅ ꯑꯩꯈꯣꯏ ꯃꯇꯦꯡ ꯄꯥꯡꯕ ꯂꯥꯛꯆꯕꯅꯤ ꯑꯗꯨꯕꯨ ꯃꯃꯥꯡ ꯆꯍꯤꯒꯤ 2023ꯒꯤ ꯃꯦꯒꯤ ꯇꯥꯡ 3ꯗꯒꯤ ꯍꯧꯔꯛꯄ ꯏꯔꯥꯡꯁꯦ ꯍꯧꯖꯤꯛ ꯐꯥꯎꯕ ꯂꯣꯏꯁꯟꯗꯅ ꯂꯩꯕꯁꯦ ꯑꯩꯈꯣꯏ ꯄ꯭ꯔꯖꯥꯁꯦ ꯑꯗꯨꯛꯀꯤ ꯃꯇꯤꯛ ꯋꯥꯕꯗ ꯑꯩꯈꯣꯏ ꯈꯥꯡꯕ ꯉꯝꯗ꯭ꯔꯦ ꯑꯃꯔꯣꯝꯗ ꯆꯦꯜ ꯑꯃꯔꯣꯝꯗ ꯆꯦꯜ ꯑꯩꯈꯣꯏ ꯀꯩꯅꯣ ꯊꯕꯛꯁꯦ ꯁꯨꯐꯝ ꯅꯣꯝꯐꯝ ꯈꯪꯗ꯭ꯔꯦ ꯑꯗꯨꯅ ꯑꯩꯈꯣꯏ ꯌꯥꯝꯅ ꯋꯥꯔꯦ ꯌꯥꯔꯒꯗꯤ ꯑꯊꯨꯕ ꯃꯇꯝꯗ ꯂꯥꯟꯁꯦ ꯂꯣꯏꯁꯟꯕꯤꯌꯨ ꯍꯥꯏꯗꯅ ꯑꯩꯈꯣꯏ ꯁꯔꯀꯥꯔꯒꯤ ꯃꯥꯏꯀꯩꯗ ꯍꯟꯅ ꯍꯟꯅ ꯍꯥꯏꯖꯔꯤ ꯑꯩꯈꯣꯏ ꯍꯧꯖꯤꯛꯀꯣ ꯉꯔꯥꯡꯗꯒꯤꯅ ꯑꯩꯈꯣꯏꯅ ꯂꯩꯖꯩꯁꯦꯀꯣ ꯑꯩ ꯍꯧꯖꯤꯛ ꯂꯩꯃꯔꯥꯝ ꯋꯥꯔꯣꯏꯁꯤꯡꯗ ꯃꯌꯥꯝ ꯉꯥ ꯐꯪꯗꯅ ꯈꯨꯟꯒꯤ ꯑꯣꯏꯕ ꯐꯪꯗꯅ ꯉꯥ ꯁꯤꯟꯗꯅ ꯇꯧꯔꯤ ꯑꯗꯣ ꯍꯧꯖꯤꯛꯇꯤ ꯌꯥꯝꯅ ꯑꯔꯨꯕ ꯐꯤꯕꯝꯗ ꯂꯩꯔꯦ ꯑꯩꯈꯣꯏ ꯍꯧꯖꯤꯛ ꯀꯔꯤ ꯍꯥꯏꯒꯅꯤ ꯃꯩꯔꯥꯕꯒꯤ ꯃꯌꯥꯝꯁꯤ ꯆꯥꯕ ꯊꯛꯄ ꯇꯨꯝꯕ ꯆꯥꯕ ꯈꯪꯉꯝꯈꯩ ꯀꯩꯅꯣ ꯇꯧꯗꯅ ꯑꯍꯤꯡ ꯌꯥꯔꯦꯛꯇꯅ ꯑꯗꯒꯤ ꯈꯪꯗꯦ ꯋꯥꯕ ꯍꯥꯏꯕꯨ ꯌꯥꯝ ꯋꯥꯔꯦ ꯑꯗꯨꯅ ꯁꯔꯀꯥꯔꯒꯤ ꯑꯉꯝꯕ ꯃꯥꯏꯀꯩꯗꯒꯤ ꯌꯦꯡꯕꯤꯔꯒ ꯑꯩꯈꯣꯏ ꯃꯌꯥꯝꯁꯤꯒꯤ ꯑꯋꯥꯕꯁꯤ ꯌꯦꯡꯕꯤꯔꯒ ꯃꯌꯥꯝꯅ ꯃꯤꯠꯌꯦꯡ ꯆꯪꯁꯤꯟꯕꯗꯨ ꯄꯥꯝꯃꯦ ꯑꯩꯈꯣꯏ ꯅꯍꯥꯜ ꯇꯥꯡ 12ꯗꯩꯅ ꯉꯁꯤ ꯐꯥꯎꯕꯒꯤ ꯃꯅꯨꯡꯗ ꯑꯩꯈꯣꯏꯅ ꯇꯥꯜꯂꯛꯏꯕ ꯗꯤꯃꯥꯟꯁꯤꯒꯤ ꯃꯅꯨꯡꯗ ꯑꯩꯈꯣꯏꯒꯤ JR9 ꯁꯦꯛꯇꯔꯁꯤꯅ ꯀꯣꯜꯂꯤꯕ ꯂꯝ ꯖꯒꯥꯁꯤꯗꯒꯤ ꯑꯇꯩ ꯑꯇꯣꯞꯄ ꯃꯐꯝꯗꯒꯤ ꯂꯧꯊꯣꯛꯄꯤꯗ꯭ꯔꯒꯁꯨ ꯑꯩꯈꯣꯏꯒꯤ ꯋꯥꯔꯣꯏ ꯆꯤꯡ ꯂꯩꯃꯔꯥꯝ ꯋꯥꯔꯣꯏ ꯆꯤꯡꯗ ꯂꯩꯔꯤꯕ JRꯁꯤꯒꯤ ꯃꯥꯒꯤ ꯁꯤꯄꯥꯏ 10ꯗ ꯑꯣꯏꯔꯁꯨ 15ꯗ ꯑꯣꯏꯔꯁꯨ ꯂꯩꯔꯤꯕꯁꯤꯃꯗꯤ ꯂꯧꯊꯣꯛꯄꯤꯗꯅꯕ ꯑꯩꯈꯣꯏꯅ ꯑꯩꯈꯣꯏꯒꯤ ꯁꯔꯀꯥꯔꯒꯤ ꯃꯦꯗꯤꯌꯥꯒꯤ ꯊꯣꯡꯗ ꯁꯔꯀꯥꯔꯒꯤ ꯄꯨꯛꯅꯤꯡ ꯆꯤꯡꯁꯤꯟꯖꯔꯤ